ꯈꯟꯒꯅꯤ, ꯈꯟꯒꯅꯤ꯫ ꯑꯧ꯫ ꯀꯅꯥꯅꯣ ꯇꯝꯅꯔꯛꯏꯁꯦ? ꯀꯔꯤ ꯁꯣꯟꯅꯔꯦ? ꯍꯥ, ꯀꯔꯤ ꯁꯣꯟꯅꯔꯒꯦ? ꯑꯩ ꯁꯦꯡꯕꯤꯔꯝꯃꯨꯔꯣ? ꯑꯣꯟꯊꯣꯛꯅ ꯇꯥꯟ ꯆꯥꯗꯅ ꯀꯥꯔꯟ ꯇꯥꯔꯛꯈ꯭ꯔꯦꯗ꯫ ꯆꯠꯊꯣꯛ ꯂꯩꯕ꯭ꯔꯣ? ꯑꯩ ꯗꯥꯏꯔꯦꯛ ꯀꯥꯔꯟꯁꯦ, ꯏꯔꯟ ꯇꯥꯕ, ꯏꯔꯟ ꯇꯥꯕ ꯀꯥꯔꯟ꯫ ꯑꯣ, ꯅꯔꯟꯅ ꯇꯥꯕ ꯑꯣꯏꯔꯗꯤ ꯏꯕꯥꯅꯤ ꯉꯁꯥꯏ ꯔꯣꯃꯥꯟꯁꯁꯦ ꯅꯔꯟꯅꯔ? ꯑꯗꯨ ꯅꯣꯏ ꯇꯥꯕ ꯀꯥꯔꯟ꯫ ꯑꯩ ꯁꯦꯝꯕꯤ꯫ ꯅꯄꯨꯟꯁꯤ ꯏꯕꯦꯝꯃ ꯑꯔꯦꯝꯕ ꯃꯥꯔꯅꯤ꯫ ꯑꯩ ꯁꯦꯝꯕꯤꯔꯒꯦ꯫ ꯆꯠꯁꯤ ꯂꯥꯛꯑꯣ꯫ ꯑꯩꯗꯤ ꯀꯥꯏ ꯆꯠꯇꯣꯏꯕ? ꯑꯩꯈꯣꯏꯗ꯫ ꯀꯔꯤꯒꯤ? ꯆꯦꯟꯕ꯫ ꯌꯥ, ꯀꯔꯤ? ꯇꯧꯕ ꯃꯥꯏ ꯁꯥꯈꯤ ꯑꯣꯏꯖꯍꯧꯔꯅꯤ꯫ ꯇꯧꯕ, ꯃꯣꯏ ꯃꯆꯦ ꯇꯥꯃꯣ, ꯅꯣꯏ ꯁꯦꯝꯕꯤꯗ ꯀꯠꯊꯣꯛꯄꯅ ꯆꯦꯟꯈ꯭ꯔꯦ ꯇꯧꯕ ꯃꯥ ꯀꯔꯤꯝ ꯁꯥꯎꯔꯣꯏ꯫ ꯌꯦꯇꯨꯝ ꯃꯆꯥ ꯑꯝꯇ ꯄꯥꯝꯃꯩꯗ, ꯃꯤꯁꯦ ꯆꯛ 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 ꯂꯥꯎ ꯊꯤꯟꯅꯕ꯫ ꯇꯥ ꯀꯠꯊꯣꯛꯄ, ꯅꯪꯅ ꯉꯥꯡꯉꯤꯗꯨ ꯀꯩꯅꯣ? ꯅꯠꯇꯦ, ꯅꯪꯒꯤ ꯅꯃꯤꯠꯇꯨꯗ ꯑꯩꯁꯤꯕꯨ ꯀꯩ ꯑꯣꯏꯅ ꯎꯔꯨꯒꯦ? ꯅꯪꯒꯤ ꯅꯃꯤꯠꯇꯨꯗ ꯑꯩꯁꯤꯕꯨ ꯀꯩ ꯑꯣꯏꯅ ꯎꯔꯨꯒꯦ? ꯑꯩꯒꯤ ꯏꯇꯨ ꯑꯣꯏꯅ ꯎꯏ꯫ ꯅꯪ ꯒ꯭ꯌꯥꯟ ꯇꯥꯔꯣꯏ, ꯅꯪ ꯒ꯭ꯌꯥꯟ ꯇꯥꯔꯣꯏꯀꯣ꯫ ꯑꯩꯈꯣꯏ ꯂꯩꯒꯦ ꯅꯪ ꯒ꯭ꯌꯥꯟ ꯇꯥꯔꯛꯀꯅꯤ꯫ ꯀꯩꯅꯣ, ꯇꯟ ꯇꯛꯏꯔꯥ? ꯍꯣꯔꯥꯏ ꯈꯥꯔꯤꯕ꯭ꯔꯥ? ꯊꯥꯡ ꯁꯥꯡ ꯐꯦꯡꯅꯤꯡꯉꯥꯏꯗꯣ ꯁ꯭ꯋꯥꯏ ꯃꯇꯥꯡꯁꯦ꯫ ꯌꯥ, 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 ꯂꯥꯎ, ꯐꯦꯡꯉꯣ, ꯂꯥꯎ, ꯐꯦꯡꯉꯣ, ꯂꯥꯎ, ꯐꯦꯡꯉꯣ꯫ ꯅꯪꯒꯤꯗꯨꯗ ꯐꯦꯡꯕꯗꯨ ꯃꯌꯥ ꯊꯧꯗꯧ ꯃꯥꯟꯗꯦꯅꯦ꯫ ꯐꯦꯡꯉꯣ, ꯂꯥꯎ, ꯀꯌꯥꯝ ꯀꯟꯒꯦ ꯃꯌꯥ ꯊꯧꯗꯧ ꯃꯥꯟꯗꯦꯅꯦ꯫ ꯐꯦꯡꯉꯣ, ꯂꯥꯎꯁꯦ꯫ ꯇꯥ ꯀꯠꯊꯣꯛꯄ, ꯅꯪ ꯍꯥꯏꯁꯦ ꯑꯩ ꯃꯥꯡꯁꯦ ꯁꯦꯝꯃꯤꯁꯦ ꯄꯨꯔ ꯆꯠꯈꯤꯗꯣꯏꯅꯦ꯫ ꯑꯩ ꯆꯦꯟꯗꯣꯏꯅꯦ꯫ ꯑꯩ ꯃꯥꯡꯁꯦ ꯁꯦꯝꯃꯤꯁꯦ ꯅꯪ ꯆꯦꯟꯈꯤꯗꯣꯏꯅꯦ꯫ ꯇꯥ ꯄꯨꯗꯣꯏꯅꯦ꯫ ꯑꯦ, ꯅꯣꯏ ꯃꯤ ꯀꯥꯏꯅ ꯇꯧꯔꯤꯁꯦ? ꯗꯤꯖꯜ ꯑꯣꯇꯣ ꯏꯆꯥ ꯍꯧꯗ ꯃꯥꯜꯂꯦ꯫ ꯈꯤ, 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 ꯈꯤ ꯇꯧ꯫ ꯑꯁ, ꯅꯪꯗꯤ ꯌꯥꯝ ꯐꯖꯩꯌꯦ ꯑꯗꯨꯗꯤ꯫ ꯌꯥꯕꯅꯦ, ꯍꯥ, ꯍꯥ꯫ ꯑꯁ, ꯅꯪꯗꯤ ꯌꯥꯝ ꯐꯖꯩꯌꯦ꯫ ꯌꯥꯕꯅꯦ, ꯌꯥꯕꯅꯦ꯫ ꯈꯅꯤ ꯀꯧꯇꯥ ꯃꯈꯨꯝꯗ ꯌꯥꯎꯕ ꯃꯤꯗꯨ ꯃꯥꯜꯂꯤ꯫ ꯃꯥꯟꯕ꯭ꯔꯥ? ꯃꯥꯟꯕ꯭ꯔꯥ? ꯃꯥꯜꯂꯦ꯫ ꯐꯔꯦ, ꯃꯥꯜꯂꯤꯀꯣ? ꯃꯗꯨ ꯀꯝꯄꯅꯤꯗꯣ ꯑꯩꯒꯤꯅꯦ꯫ ꯑꯩ ꯐꯣꯇꯣꯗꯣ ꯑꯁꯦꯡꯕ ꯑꯩꯒꯤꯅꯦ꯫ ꯑꯩ ꯑꯆꯨꯝꯕ, ꯑꯆꯨꯝꯕ꯫ ꯑꯗꯨ ꯅꯪ ꯈꯅꯤ ꯆꯥꯔꯦ, ꯅꯪ ꯁꯣꯝꯗ ꯀꯦꯟꯁꯔ ꯅꯥꯔꯦ, ꯅꯪ ꯈꯅꯤ ꯆꯥꯔꯦ꯫ ꯃꯤꯅ ꯆꯥꯕꯗ ꯑꯩ ꯌꯦꯡꯕ꯫ ꯈꯪꯉꯦ, ꯈꯪꯉꯦ, ꯏꯕꯣ, ꯅꯪ ꯆꯥꯔꯦ, ꯈꯪꯉꯦ, ꯅꯪ ꯅꯌꯥꯗ ꯎꯔꯦ, ꯇꯨ, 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 ꯇꯨ꯫ ꯅꯪ ꯆꯥꯔꯦ, ꯅꯪ ꯆꯥꯔꯦ, ꯅꯪ ꯆꯥꯔꯦ, ꯅꯪ ꯆꯥꯔꯦ, ꯅꯪ ꯆꯥꯔꯦ꯫ ꯅꯈꯣꯏꯗꯣ꯫ ꯅꯪ ꯆꯥꯔꯦ, ꯅꯪ ꯆꯥꯔꯦ꯫ ꯇꯥ ꯀꯠꯊꯣꯛꯄ, ꯌꯥꯔꯦ꯫ ꯅꯁꯛꯇꯣ ꯌꯥꯝ ꯌꯦꯡꯉꯛꯇꯦ, ꯏ ꯀꯥꯔꯣ ꯍꯨꯝꯀꯠꯂ ꯀꯥꯎꯈꯠꯂꯗꯤ ꯅꯈ꯭ꯋꯥꯡ ꯅꯈꯨꯠ ꯂꯣꯏ ꯇꯦꯛꯀꯅꯤ꯫ ꯅꯪꯅ ꯀꯥꯎꯗꯣꯔꯤꯕ? ꯅꯪꯅ ꯀꯥꯎꯗꯣꯔꯤꯕ? ꯍꯣꯏꯅꯦ, ꯀꯥꯎꯊꯠꯀꯗꯣꯏꯅꯤꯅꯦ꯫ ꯀꯥꯎꯗꯅ ꯈꯣꯡ ꯑꯃ ꯄꯤꯔꯛꯑꯣ꯫ ꯑꯦ, ꯀꯩꯗꯧꯗꯣꯏꯕ? ꯌꯥꯔꯛ ꯊꯤꯟ ꯁꯥꯟꯅꯒꯦ꯫ ꯌꯥ! ꯁꯤꯅ ꯌꯥꯔꯛ ꯊꯤꯟꯒꯦꯕ? ꯇꯦ, ꯇꯦ꯫ ꯐꯖꯔꯅꯤ ꯅꯌꯥꯗꯣ꯫ ꯌꯥꯔꯦ, ꯇꯥ ꯀꯠꯊꯣꯛꯄ, ꯅꯁꯛꯇꯨ ꯌꯦꯡꯅꯤꯡꯗꯦ, ꯆꯠꯈ꯭ꯔꯣ, ꯆꯠꯈ꯭ꯔꯣ꯫ ꯀꯩ ꯆꯠꯂꯣꯕ? ꯆꯠꯈ꯭ꯔꯣ, ꯆꯠꯈ꯭ꯔꯣ꯫ ꯐꯔꯦ, ꯆꯠꯂꯒꯦꯅꯦ, ꯑꯩ ꯆꯠꯂꯣ ꯂꯥꯛꯑꯣ, ꯑꯩ ꯆꯠꯂꯣ ꯂꯥꯛꯑꯣ꯫ ꯑꯦ, ꯇꯥ ꯀꯠꯊꯣꯛꯄ! ꯑꯗꯨꯃꯥꯏꯅ ꯇꯧꯅꯨꯁꯦ꯫ ꯕꯣꯔꯗꯔ ꯀ꯭ꯔꯣꯁꯤꯡꯗꯤ ꯇꯧꯁꯅꯨꯒꯨꯝꯁꯤꯀꯣ꯫ ꯑꯩꯅ ꯃꯥ ꯄꯨꯗ ꯀꯅꯥ ꯊꯦꯡꯗꯣꯔꯤꯕ? ꯀꯩꯒꯤꯅꯣ ꯍꯥꯏꯁꯦ? ꯑꯩꯅ ꯃꯥ ꯆꯦꯗ ꯀꯅꯥ ꯊꯦꯡꯗꯣꯔꯤꯕ? ꯀꯩꯒꯤꯅꯣ? ꯃꯥꯁꯦ ꯃꯣꯏ ꯃꯆꯦꯗ ꯑꯩꯅ ꯏꯍꯥꯟ ꯍꯥꯟꯅ ꯑꯦꯗꯚꯥꯟꯁ ꯕꯨꯀꯤꯡ ꯂꯧꯔꯝꯅꯤ꯫ ꯀꯩꯒꯤ ꯕꯨꯛꯅꯣ? ꯅꯪ ꯅꯄꯥꯒꯤ ꯕꯨꯛꯂꯣ? ꯑꯩ ꯂꯩꯕ, ꯄꯩꯁꯥ ꯂꯩꯕ꯫ ꯍꯥ? ꯅꯪ ꯁꯤꯕ ꯂꯤꯛꯇꯣ ꯑꯩ ꯁꯥꯈꯤꯅꯦ꯫ ꯀꯦꯖꯤꯗ ꯀꯌꯥ ꯍꯥꯗ ꯍꯥꯔ ꯂꯩꯔꯛꯏꯅꯣ ꯍꯥꯏꯁꯦ? ꯍꯟꯗꯣꯛ ꯉꯝꯗ꯭ꯔꯣ? ꯀꯌꯥꯝ ꯌꯥꯝꯒꯦ? ꯑꯩ ꯁꯦꯟꯗꯣꯏ ꯆꯥꯎꯋꯦ꯫ ꯀꯌꯥꯝ ꯌꯥꯝꯒꯦ? 120 ꯀꯥꯕꯤꯅꯦ꯫ ꯇꯦꯔꯥ ꯕꯖꯥꯔꯗ ꯕꯝꯄꯔ ꯍꯥꯎꯁꯤ ꯗ꯭ꯔꯣꯝ ꯀꯣꯛ ꯁꯤꯟꯗꯣꯛꯑ ꯂꯣꯏꯔꯦ꯫ ꯀꯩꯅꯣ? ꯍꯣꯏ, ꯅꯪ ꯃꯥ ꯌꯥꯝ ꯄꯥꯝꯕ꯭ꯔꯣ? ꯌꯥꯝ ꯄꯥꯝꯃꯦ꯫ ꯌꯥꯝ ꯅꯨꯡꯁꯤꯔꯦ? ꯑꯁ, ꯌꯥꯝ ꯅꯨꯡꯁꯤꯗ꯫ ꯅꯪꯗꯤ ꯃꯥ ꯌꯥꯝ ꯄꯥꯝꯕ꯭ꯔꯥ? ꯄꯥꯝꯃꯤ꯫ ꯌꯥꯝ ꯅꯨꯡꯁꯤꯔꯦ? ꯌꯥꯝ ꯅꯨꯡꯁꯤꯌꯦ꯫ ꯑꯩꯗꯤ ꯄꯥꯝꯕ꯭ꯔꯥ? ꯄꯥꯝꯗꯦ! ꯑꯩꯁꯨ ꯅꯪ ꯄꯥꯝꯗꯦ꯫ ꯑꯩꯁꯨ ꯅꯪ ꯄꯥꯝꯗꯦ꯫ ꯅꯪ ꯆꯦꯜꯂꯨꯅꯤ꯫ ꯂꯩꯀꯥꯏꯒꯤ ꯃꯌꯥꯝꯅ ꯀꯠꯊꯣꯛꯄ ꯅꯨꯄꯤ ꯆꯦꯜꯂꯦ, ꯃꯧ ꯌꯦꯡꯉꯗꯤ ꯄꯩ ꯂꯥꯛꯑꯅꯤ꯫ ꯏꯕꯦꯝ, ꯃꯧ ꯌꯦꯡꯕ ꯑꯣꯏꯅ ꯊꯣꯛꯑꯔꯣꯏ꯫ ꯖꯨꯒꯤ ꯌꯣꯡ ꯌꯦꯡꯕ ꯊꯣꯛꯑꯅꯤ꯫ ꯂꯝꯍꯨꯏꯅ ꯑꯪꯒꯨꯔ ꯁꯤꯜꯂꯤꯗꯨꯔꯣ? ꯑꯩ ꯄꯥꯝꯃꯛꯇ꯭ꯔꯕ, ꯑꯩ ꯄꯥꯝꯃꯛꯇ꯭ꯔꯕ, ꯄꯩꯁꯥ ꯄꯥꯝꯃꯨꯔꯕ꯫ ꯅꯪꯗꯤ ꯍꯌꯦꯡ ꯉꯥꯏꯔꯦ꯫ ꯅꯪꯒꯤ ꯅꯄꯨꯔꯣꯏꯕ ꯑꯣꯏꯗꯧꯔꯤꯁꯤꯅꯕꯨ ꯇꯦꯔꯥ ꯕꯖꯥꯔꯗ ꯃꯥꯅ ꯕꯝꯄꯔ ꯗ꯭ꯔꯣ ꯑꯃ ꯂꯥꯎꯊꯣꯔꯛꯑꯅꯤ꯫ ꯇꯤꯀꯦꯠ 600ꯇꯣ ꯑꯩ ꯂꯣꯏ ꯀꯛꯑꯅꯤ꯫ ꯑꯩ ꯐꯥꯎꯔꯦ, ꯑꯩ ꯂꯧ ꯂꯣꯏꯔꯦ ꯀꯩꯗꯧꯕ? ꯁꯍꯦꯟꯕꯤ, ꯑꯗꯨꯒꯤ ꯇꯤꯀꯦꯠ ꯊꯥꯗ꯭ꯔꯦ꯫ ꯍꯥꯎꯁꯐꯨꯜ ꯑꯣꯏꯈ꯭ꯔꯦ ꯇꯤꯀꯦꯠ꯫ ꯑꯩ ꯂꯣꯏ ꯂꯧꯔꯕꯅꯦ꯫ ꯁꯍꯦꯟꯕꯤ, ꯑꯗ ꯅꯪꯁꯦ ꯌꯥꯝ ꯄꯟꯅꯤꯡꯗꯦ, ꯅꯪ ꯀꯩꯅꯣ ꯖꯨꯗ ꯂꯩꯕꯗꯣ ꯃꯥꯜꯂꯕ꯭ꯔꯥ? ꯋꯥ ꯑꯝꯇ ꯂꯣꯏꯁꯜꯂꯣ꯫ ꯑꯋꯥꯊꯕꯤ ꯂꯥꯕꯗꯣ ꯃꯥꯜꯂꯦ ꯁꯤꯗꯤ꯫ ꯑꯉꯥꯎꯕꯁꯤꯅ ꯉꯥꯡꯕ ꯋꯥꯕꯨ꯫ ꯆꯠꯂꯁꯤ ꯂꯥꯛꯑꯣ꯫ ꯇꯥ ꯀꯥꯗꯣꯛꯄ꯫ ꯑꯩꯈꯣꯏ ꯆꯦ ꯍꯜꯂꯛꯑꯒꯅꯦ, ꯑꯩ ꯍꯜꯂꯛꯑꯔꯣꯏ, ꯆꯦꯟꯈ꯭ꯔꯦꯅ ꯈꯔ ꯇꯝꯕꯤꯌꯨꯀꯣ꯫ ꯍꯦ, ꯇꯝꯗ꯭ꯔꯁꯨ ꯌꯥꯅꯤ꯫ ꯅꯪꯗꯤ ꯅꯌꯨꯝꯗꯁꯨ ꯍꯦꯛ ꯍꯦꯛ ꯂꯩꯇꯕꯗꯨꯕꯨ꯫ ꯑꯩꯒꯤꯗꯃꯛꯇ ꯋꯥꯕꯤꯕꯒꯤ ꯋꯥꯗꯦ, ꯋꯥꯗꯦ, ꯆꯠꯂꯣ, ꯋꯥꯗꯦ, ꯋꯥꯗꯦ, ꯋꯥꯗꯦ꯫ ꯆꯠꯂꯁꯤꯔꯥ? ꯏꯕꯥꯅꯤ ꯆꯦꯜꯂꯗꯣꯏꯔꯣ? ꯆꯦꯜꯂꯗꯣꯏꯅꯦ꯫ ꯑꯁ, ꯃꯣꯔꯤ ꯌꯥꯝ ꯅꯨꯡꯁꯤꯔꯦ꯫ ꯁꯤ ꯄꯥꯏꯌꯨ꯫ ꯏꯕꯥꯅꯤ ꯆꯦꯟꯈꯤꯗꯣ ꯃꯤ ꯑꯃꯗꯤ ꯊꯧꯔꯤ ꯌꯥꯟ ꯁꯤꯍꯧꯔꯅꯤꯗꯣ꯫ ꯆꯥꯛꯄꯤꯗꯦ, ꯆꯥꯛꯄꯤꯗꯦ꯫ ꯑꯩꯈꯣꯏ ꯊꯧꯔꯤ ꯑꯆꯧꯕꯅ ꯆꯥꯛꯄꯤꯗꯦ, ꯌꯥꯜꯂꯨ꯫ ꯆꯥꯛꯄꯤꯗꯦ꯫ ꯑꯩꯈꯣꯏ ꯆꯥꯛꯄꯤꯗꯦ꯫ ꯑꯩꯈꯣꯏ ꯆꯥꯛꯏ, ꯆꯥꯛꯏ꯫ ꯑꯩ ꯇꯁꯦꯡꯅ ꯆꯥꯛꯏ꯫ ꯅꯣꯏ ꯆꯦꯜꯂꯨ ꯀꯩꯅꯣ꯫ ꯅꯣꯏ ꯅꯅꯤꯡ ꯇꯦꯛꯈꯩ ꯆꯦꯜꯂꯨ ꯀꯩꯅꯣ꯫ ꯑꯩꯅ ꯅꯪ ꯊꯃꯣꯏ ꯁꯦꯡꯅ ꯅꯨꯡꯁꯤꯕ ꯑꯣꯏꯔꯗꯤ ꯅꯪ ꯊꯥ ꯐꯥꯗꯅ ꯅꯪ ꯅꯄꯥꯝꯗ ꯍꯜꯂꯛꯄ ꯑꯣꯏꯌꯨ ꯀꯩꯅꯣ꯫ ꯅꯪ ꯍꯜꯂꯛꯄ ꯑꯣꯏꯌꯨ ꯀꯩꯅꯣ꯫ ꯀꯌꯥ ꯐꯠꯇ꯭ꯔꯤꯕ ꯃꯥꯙꯕꯤꯗ ꯌꯦꯡꯉꯨꯅꯦ꯫ ꯃꯥꯅ ꯑꯩꯉꯣꯟꯗ ꯂꯧꯕꯤꯔꯤꯁꯦ ꯂꯨꯄꯥ ꯂꯥꯈ 5-6 ꯁꯨꯔꯝꯃꯅꯤ, ꯁꯅꯥ ꯑꯃ ꯂꯨꯄꯥ ꯑꯃ꯫ ꯑꯗꯣ ꯃꯥꯅ ꯑꯇꯣꯞꯄ ꯅꯨꯄꯤꯗ ꯃꯥꯅ ꯆꯦꯜꯍꯟꯈꯤ꯫ ꯑꯗꯨ ꯃꯥꯏ ꯋꯥꯈꯜꯁꯦ ꯀꯔꯤ ꯋꯥꯈꯜꯅꯣ? ꯃꯁꯤ ꯄꯨꯝꯅꯃꯛꯁꯦ, ꯃꯁꯤ ꯄꯨꯝꯅꯃꯛꯁꯦ, ꯏꯇꯩꯃ, ꯏꯇꯩꯃ, ꯃꯥꯙꯕꯤ! ꯃꯥꯙꯕꯤ! ꯅꯪ ꯊꯣꯛꯂꯛꯑꯣ, ꯅꯪ ꯊꯣꯛꯂꯛꯑꯣ! ꯃꯁꯤꯗꯤ ꯃꯥꯙꯕꯤꯁꯤ ꯏꯁꯤꯡ ꯑꯁꯥꯕꯗ ꯐꯨꯠꯂꯒ ꯃꯈꯣꯡ ꯅꯤꯄꯥꯟ ꯁꯨꯃꯥꯏꯅ ꯅꯤꯛꯊꯒꯦ ꯈꯪꯉꯦ꯫ ꯁꯦꯟꯕꯤ! ꯏꯕꯦꯝ, ꯅꯪꯒꯤ ꯅꯃꯥꯏꯗꯤ ꯌꯥꯝ ꯅꯨꯡꯉꯥꯏꯅ ꯍꯔꯥꯎꯅ ꯎꯔꯦꯗ꯫ ꯅꯍꯥꯟꯗꯤ ꯅꯪꯕꯨ ꯍꯥꯎꯁꯤ ꯃꯔꯨ ꯑꯣꯜꯍꯧꯗꯥꯏꯅꯦ? ꯇꯥ ꯀꯥꯗꯣꯛꯄ, ꯂꯦꯡꯁꯤꯜꯂꯣ꯫ ꯂꯥꯛꯑꯣ, ꯂꯥꯛꯑꯣ, ꯐꯝꯁꯤ ꯂꯥꯛꯑꯣ, ꯂꯥꯛꯑꯣꯅꯦ꯫ ꯑꯦ, ꯅꯠꯇꯦ, ꯅꯠꯇꯦ, ꯅꯠꯇꯦ꯫ ꯁꯥꯎꯈꯤꯅꯨ, ꯀꯩꯗꯧꯔꯒꯦ? ꯁꯥꯎꯕꯁꯦ ꯀꯩꯅꯣ? ꯍꯥ? ꯑꯩ ꯂꯥꯛꯏꯁꯦ ꯐꯝꯕ ꯅꯠꯇꯦ꯫ ꯑꯩ ꯂꯥꯛꯏꯁꯦ ꯐꯝꯕ ꯅꯠꯇꯦ꯫ ꯑꯩꯉꯣꯟꯗ ꯂꯧꯕꯤꯈꯤꯕ ꯁꯅꯥ ꯂꯨꯄꯥ ꯂꯤꯛ ꯀꯣꯟ ꯄꯨꯝꯅꯃꯛꯇꯣ ꯑꯝꯇ ꯋꯥꯇꯔ ꯄꯤꯕꯤꯔꯛꯑꯣ꯫ ꯌꯥꯔꯦ, ꯄꯤꯔꯛꯑꯣꯅꯦ꯫ ꯀꯥꯗꯣꯛꯄ, ꯑꯩꯈꯣꯏ ꯁꯦꯝꯕꯤꯁꯤ ꯈꯥꯏꯅꯔꯕꯅꯤ꯫ ꯍꯥ? ꯈꯥꯏꯅꯔꯕꯅꯤ꯫ ꯃꯥ ꯈꯥꯏꯅꯔꯦꯕ? ꯑꯩꯒꯤ ꯁꯥꯇ꯭ꯔꯅꯤ꯫ ꯌꯦꯡꯉꯨ ꯇꯨ, ꯈꯥꯏꯅꯔꯕꯅꯤ, ꯌꯦꯡꯉꯨ ꯇꯨ꯫ ꯅꯪ ꯈꯥꯏꯅꯔꯕ? ꯈꯥꯏꯅꯔꯕꯅꯤ꯫ ꯅꯪ ꯇꯨꯃꯤꯟ ꯂꯩꯌꯨ꯫ ꯅꯪ ꯇꯨꯃꯤꯟ ꯂꯩꯌꯨ꯫ ꯅꯪ ꯈꯥꯏꯅꯔꯕꯣ? ꯀꯂꯛ ꯄꯦꯜꯂꯤ꯫ ꯑꯩꯗꯤ ꯅꯍꯥꯟ ꯈꯪꯈ꯭ꯔꯦ꯫ ꯑꯩꯗꯤ ꯅꯍꯥꯟ ꯈꯪꯉꯦ꯫ ꯕꯣꯔꯅꯦ ꯇꯧꯔꯤꯗꯤ ꯌꯦꯡꯉꯨꯅꯦ꯫ ꯃꯩꯇꯩ ꯑꯩꯈꯣꯏ ꯆꯠꯅꯕꯤꯗ ꯕꯦꯟ ꯄꯥꯔꯇꯤꯅ ꯑꯍꯨꯝꯂꯛ ꯊꯤꯜꯂ ꯃꯇꯨꯡꯗ ꯕꯣꯔ ꯆꯠꯀꯗꯧꯔꯤꯕꯅꯤ꯫ ꯃꯥ 14, ꯃꯥ 20ꯂꯛ ꯊꯤꯜꯂꯕꯅꯦꯕ꯫ ꯕꯣꯔ ꯃꯥꯡꯈ꯭ꯔꯦ, ꯕꯣꯔ ꯃꯥꯡꯈ꯭ꯔꯦ, ꯃꯌꯥꯝ ꯀꯣꯏꯊꯤ ꯊꯤꯅꯔꯦ꯫ ꯑꯗꯨ ꯃꯣꯏ ꯑꯋꯥꯡꯒꯤ ꯂꯝꯄꯥꯛꯇꯨꯗ ꯃꯥꯅ ꯄꯤꯌꯥꯅꯕ, ꯄꯤꯌꯥꯅꯕ ꯇꯧ ꯂꯩꯔꯦ꯫ ꯀꯠꯊꯣꯛꯄ, ꯃꯥꯒꯤ ꯄꯨꯟꯁꯤꯁꯦ꯫ ꯃꯥꯅꯤ, ꯃꯥꯡꯁꯤꯅꯣ꯫ ꯃꯥꯏ ꯄꯨꯟꯁꯤꯁꯦ ꯃꯥꯡꯅꯤꯡꯉꯦ, ꯃꯥꯡꯁꯤꯅꯣ꯫ ꯁꯦꯝꯕ꯭ꯔꯥꯅ ꯈꯠꯇꯅ ꯄꯥꯔꯒ ꯏꯂꯦꯛꯇ꯭ꯔꯤꯛ ꯄꯣꯁꯇ ꯌꯩꯁꯤꯜꯂ ꯁꯤꯗꯨꯕꯨ ꯀꯅꯥ ꯇꯥꯏꯗꯣꯏꯕ? ꯇꯥ ꯀꯠꯊꯣꯛꯄ, ꯑꯗꯨꯃꯥꯏꯅꯗꯤ ꯍꯥꯏꯕꯤꯅꯨꯗ꯫ ꯃꯤꯒꯤ ꯂꯥꯏꯕꯛꯄꯨ ꯀꯅꯥꯅ ꯇꯝꯕ ꯉꯝꯒꯦ? ꯃꯥꯅꯦ, ꯃꯥꯅꯦ, ꯃꯗꯨ ꯅꯪ ꯂꯥꯏꯕꯛꯅꯦ, ꯑꯩꯈꯣꯏ ꯃꯗꯨ ꯑꯗꯨ ꯇꯝꯕ ꯉꯝꯕ ꯅꯪ ꯇꯨꯃꯤꯟ ꯂꯩꯌꯣ! ꯅꯪ ꯇꯨꯃꯤꯟ ꯂꯩꯌꯣ, ꯅꯪ꯫ ꯇꯨꯃꯤꯟ ꯂꯩꯌꯣ꯫ ꯆꯨꯝꯃꯤ, ꯆꯨꯝꯃꯤ, ꯃꯗꯨ ꯅꯪ ꯂꯥꯏꯕꯛꯅꯤꯀꯣ꯫ ꯅꯍꯥꯟ ꯔꯤꯛꯁꯣ ꯊꯧꯕꯗꯣ ꯉꯁꯤ ꯊꯧ ꯂꯩꯍꯧꯏ꯫ ꯅꯍꯥꯟ ꯁꯦꯟ ꯊꯧꯕ ꯂꯥꯛꯄ ꯑꯩꯁꯦ ꯉꯁꯤ ꯊꯧꯕ ꯂꯥꯛꯏ꯫ ꯃꯁꯤ ꯃꯥꯏ ꯃꯥꯏ ꯂꯥꯏꯕꯛꯅꯅꯤꯀꯣ꯫ ꯆꯨꯝꯃꯤ, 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 ꯆꯨꯝꯃꯤ꯫ ꯀꯗꯥꯏ ꯄꯤꯔꯣ? ꯌꯥꯔꯦ, ꯄꯤꯔꯣ꯫ ꯑꯩꯉꯣꯟꯗ ꯂꯧꯕꯤꯈꯤꯕ ꯁꯅꯥ ꯂꯨꯄꯥ ꯂꯤꯛ ꯀꯣꯟ ꯄꯨꯝꯅꯃꯛꯇꯣ ꯑꯃꯠꯇ ꯋꯥꯠꯇꯅ ꯄꯤꯕꯤꯔꯣ꯫ ꯏꯃꯥ ꯁꯣꯜꯂꯦ, ꯏꯃꯥ ꯍꯅꯨꯔꯦ, ꯏꯃꯥ ꯁꯤꯗꯧꯔꯦ꯫ ꯏꯃꯥꯅ ꯁꯤꯔꯝꯗꯗ ꯃꯥꯏ ꯃꯇꯝꯁꯤꯗ ꯃꯥꯏ ꯃꯃꯧꯗ ꯃꯃꯤꯠꯇ ꯑꯃꯨꯛꯇꯪ ꯄꯦꯟꯅ ꯌꯦꯡꯒꯦꯅ ꯀꯞꯍꯧꯔꯦ꯫ ꯀꯗꯥꯏ ꯄꯤꯔꯣꯅꯦ? ꯀꯠꯊꯣꯛꯄ, ꯅꯪ ꯅꯈꯣꯏ ꯏꯃꯥꯒꯤ ꯃꯃꯧꯁꯤ ꯊꯤꯗꯕ ꯁꯨꯡꯌꯥ ꯌꯥꯗ꯭ꯔꯕꯣ? ꯑꯦ, ꯊꯤꯗꯕ ꯁꯨꯡꯌꯥ ꯌꯥꯗ꯭ꯔꯕꯅꯤ, ꯄꯤꯔꯣ꯫ ꯌꯥꯔꯦ, ꯄꯤꯔꯣꯅꯦ꯫ ꯐꯔꯦ, ꯐꯔꯦ, ꯑꯗꯨꯗꯤ ꯑꯩ ꯅꯪꯒꯤ ꯂꯤꯛꯀꯣꯟꯁꯤꯡꯗꯣ ꯍꯧꯖꯤꯛ ꯂꯣꯏꯅ ꯄꯨꯊꯣꯔꯛꯑꯒꯦ꯫ ꯆꯠꯁꯤꯔꯣ? ꯉꯥꯏꯔꯝꯃꯣ, ꯅꯪ ꯉꯥꯏꯔꯝꯃꯣ꯫ ꯆꯠꯁꯤꯔꯣ? ꯉꯥꯏꯔꯝꯃꯨꯀꯣ꯫ ꯆꯠꯁꯤꯔꯣ? ꯏꯆꯦ꯫ ꯑꯦ, ꯍꯥꯏꯕꯤꯒꯦ ꯇꯥꯖꯧ꯫ ꯍꯥꯏꯕꯤꯒꯦ ꯇꯥꯖꯧ, ꯑꯩ꯫ ꯂꯦꯇ꯭ꯔꯤꯟꯗꯣ! ꯂꯦꯇ꯭ꯔꯤꯟꯗꯣ! ꯑꯗꯣ ꯑꯩ ꯁꯥꯕꯅꯦ꯫ ꯅꯣꯏ ꯊꯨꯒꯥꯏꯒꯦ ꯂꯦꯇ꯭ꯔꯤꯟꯒ꯫ ꯅꯣꯏ ꯀꯥꯏꯗ ꯃꯥꯟ ꯊꯥꯒꯦ ꯌꯦꯡꯉꯦ ꯅꯣꯏ꯫ ꯃꯤ ꯑꯩ ꯄꯨꯟꯁꯤ ꯇꯝ ꯉꯝꯗꯦꯀꯣ꯫ ꯃꯤ ꯑꯩ ꯄꯨꯟꯁꯤꯁꯦ ꯈꯔ ꯆꯤꯟꯅ ꯆꯠꯂꯤꯉꯩ ꯐꯩꯀꯣ꯫ ꯈꯤꯇꯪ ꯍꯦꯛ ꯀꯣꯝꯊꯣꯔꯛꯄ ꯑꯦꯛꯁꯤꯗꯦꯟ ꯊꯣꯛꯑꯦꯅꯦ ꯁꯦ꯫ ꯀꯔꯤ ꯅꯨꯡꯒꯤꯅꯣ ꯑꯩꯕꯨ? ꯑꯩꯍꯥꯛ ꯊꯛꯀꯤ ꯊꯃꯣꯏ ꯁꯣꯛꯈꯤꯕꯁꯤꯡ ꯑꯁꯤꯅ ꯑꯩꯕꯨ ꯎꯔꯒ ꯅꯣꯛꯅꯕꯤꯔꯕꯗꯤ ꯑꯩꯗꯤ ꯀꯔꯝ ꯈꯥꯡꯒꯅꯤ? ꯑꯩꯈꯣꯏꯗꯤ ꯅꯣꯛꯅꯕꯁꯨ ꯍꯩꯖꯗꯦ, ꯀꯔꯦꯝꯅꯕꯁꯨ ꯍꯩꯖꯗꯦ, ꯅꯨꯡꯁꯤꯕꯁꯨ ꯂꯩꯇꯦ, ꯅꯨꯡꯁꯤꯗꯕꯁꯨ ꯂꯩꯖꯗꯦ꯫ ꯄꯥꯝꯕꯣꯝꯁꯦ ꯇꯤꯡꯒꯦꯅ ꯀꯟꯅ ꯈꯟꯈꯤꯕꯅꯤ, ꯇꯤꯡꯐꯝ ꯂꯩꯈꯤꯗꯕ꯫ ꯇꯥ ꯀꯠꯊꯣꯛꯄ꯫ ꯑꯦ, ꯗꯥꯏꯔꯦꯛ ꯌꯦꯡꯀꯅꯨ, ꯃꯤꯅ ꯍꯣꯔꯦꯟ ꯐꯖꯗꯦ꯫ ꯑꯗꯨꯗꯤ ꯑꯩꯒꯤ ꯂꯨꯍꯣꯡꯕꯁꯦ ꯕꯣꯔ ꯏꯃꯥꯟꯅꯕꯁꯦ 2000 ꯕꯥꯔꯇꯣꯟ ꯇꯧ ꯇꯥꯏ꯫ ꯆꯥꯅꯕꯁꯦ ꯑꯣꯛꯅꯦ, ꯍꯨꯏꯅꯦ, ꯁꯟꯅꯦ, ꯏꯔꯣꯏꯅꯦ, ꯇꯉꯥꯏ ꯐꯗ꯭ꯔꯗꯤ ꯍꯧꯗꯣꯡ ꯃꯊꯦꯜ ꯑꯃ ꯍꯥꯞꯀꯦ꯫ ꯆꯥꯕ ꯆꯥꯕ ꯃꯤ ꯅꯣꯏꯔ ꯆꯥꯗ꯭ꯔꯕ ꯑꯗꯨꯝ ꯇꯤꯚꯤ ꯊꯨꯡꯉꯦ꯫ ꯆꯥꯕ ꯍꯥꯏꯁꯦ ꯑꯩꯈꯣꯏ ꯄꯥꯟꯗꯝꯅꯤ꯫ ꯆꯥꯁꯤꯀꯣ, ꯅꯪ ꯂꯥꯛꯑꯣꯀꯣ, ꯅꯪ ꯆꯥ ꯄꯦꯜꯂꯒꯅꯦ, ꯑꯩꯅ ꯄꯦꯟꯖꯕꯗꯣ ꯅꯪ ꯄꯦꯟꯕ ꯑꯣꯏꯌꯨꯀꯣ, ꯅꯪ ꯍꯥꯏꯒꯦ꯫ ꯀꯠꯊꯣꯛꯄ, ꯅꯪꯒꯤ ꯂꯤꯛꯀꯣꯟ ꯁꯅꯥ ꯂꯨꯄꯥꯁꯤꯡꯗꯣ ꯑꯩꯉꯣꯟꯗ ꯂꯣꯏꯅ ꯌꯥꯎꯔꯤ꯫ ꯌꯥꯔꯦ, ꯄꯤꯔꯛꯑꯣ, ꯑꯩ ꯄꯨꯖꯔꯒꯦ, ꯅꯨꯡꯉꯥꯏꯖꯔꯦꯗꯀꯣ꯫ ꯑꯗꯣ ꯅꯈꯣꯏ ꯏꯃꯥꯒꯤ ꯃꯃꯧ ꯂꯩꯇꯦ ꯍꯥꯏꯕꯗꯣ? ꯂꯩꯇ꯭ꯔꯤꯕꯅꯤꯅ ꯃꯊꯥ ꯁꯥ ꯂꯩꯕꯅꯦ, ꯇꯟꯈ꯭ꯔꯦ ꯇꯧꯔꯤꯁꯦ꯫ ꯑꯗꯣ ꯑꯩꯕꯨ ꯑꯣꯏꯅ ꯄꯨꯕꯤꯔꯣ꯫ ꯅꯪ ꯀꯩꯅꯣ? ꯅꯪ ꯑꯗꯨ ꯀꯩꯅꯣ? ꯍꯥ? ꯅꯪ ꯀꯩꯅꯣ ꯏꯆꯦꯅ ꯉꯥꯡꯉꯤꯗꯨꯕꯣ? ꯀꯔꯤꯒꯤ ꯏꯆꯦꯅꯣ? ꯀꯩꯅꯣ ꯍꯥꯏꯁꯤꯕꯣ? ꯃꯥꯙꯕꯤ ꯀꯧꯋꯣ, ꯃꯥꯙꯕꯤ꯫ ꯀꯩꯅꯣ ꯏꯆꯦ? ꯅꯪ ꯉꯥꯎꯔꯕꯣ? ꯁꯍꯦꯠ꯫ ꯀꯩꯅꯣ ꯇꯧꯔꯤꯁꯤꯕꯣ? ꯏꯆꯦ ꯉꯥꯎꯗꯤꯌꯦ꯫ ꯉꯁꯤꯗꯤ ꯏꯆꯦꯒꯤ ꯅꯨꯃꯤꯠ ꯁꯨꯔꯦꯗꯣ꯫ ꯉꯁꯤꯗꯒꯤꯅꯦ ꯏꯆꯦꯒꯤ ꯃꯍꯨꯠ ꯁꯤꯟꯗꯨꯅ ꯌꯨꯝꯁꯦ ꯅꯪ ꯑꯃꯨꯛ ꯁꯪꯍꯧꯔꯣꯀꯣ ꯏꯆꯦ ꯏꯕꯦꯝꯃ꯫ ꯀꯩꯅꯣ ꯇꯧꯔꯤꯁꯤꯕꯣ? ꯇꯥꯃꯣ꯫ ꯇꯥꯃꯣ, ꯅꯃꯥꯏ ꯀꯤꯟ ꯊꯤꯅꯤ꯫ ꯑꯦ, ꯍꯅꯨꯕꯤ ꯑꯃ ꯑꯩ ꯇꯥꯃꯣ ꯍꯥꯏ꯫ ꯑꯩ ꯂꯥꯜꯂꯦ, ꯑꯩ ꯂꯥꯜꯂꯦ, ꯑꯩ ꯂꯥꯜꯂꯦ꯫ ꯑꯩꯒꯤ ꯁꯅꯥ ꯂꯨꯄꯥ ꯂꯤꯛ ꯀꯣꯟ ꯄꯨꯝꯅꯃꯛꯇꯣ ꯅꯣꯏ ꯅꯆꯤꯟ ꯅꯅꯥꯎ ꯇꯪꯈꯥꯏ ꯇꯪꯈꯥꯏ ꯌꯦꯟꯗꯨꯅ ꯆꯥꯍꯧꯔꯣ꯫ ꯏꯃꯥꯅ ꯃꯪ ꯅꯨꯡꯉꯥꯏꯇꯦ ꯏꯕꯣ ꯆꯠꯈꯤꯅꯨꯗꯅ ꯍꯥꯏꯕꯅꯤꯅꯦ꯫ ꯑꯩ ꯂꯥꯡ ꯊꯨ ꯇꯥꯔꯕ ꯇꯧꯔꯤꯁꯤꯕꯣ꯫ ꯀꯔꯤꯒꯤꯅꯣ ꯅꯪꯅ ꯅꯨꯄꯥ ꯑꯗꯨ ꯌꯥꯝ ꯊꯣꯛꯇ꯭ꯔꯤꯕꯗꯣ? ꯑꯩ ꯅꯉꯣꯟꯗ ꯅꯨꯄꯥ ꯊꯣꯛꯄ ꯉꯝꯃꯔꯣꯏ, ꯍꯅꯨꯕꯤ꯫ ꯑꯩꯕꯨ ꯂꯧꯁꯤꯟꯕꯤꯔꯣ ꯂꯥꯎ꯫ ꯑꯩ ꯂꯝꯕꯤ ꯊꯥꯗꯣꯛꯄꯤꯌꯨ, ꯑꯩ ꯂꯝꯕꯤ ꯊꯥꯗꯣꯛꯄꯤꯌꯨ, ꯑꯩ ꯂꯝꯕꯤ ꯊꯥꯗꯣꯛꯄꯤꯌꯨ꯫ ꯑꯦ, ꯍꯥꯎꯁꯤ! ꯅꯪ ꯀꯔꯝꯕ ꯍꯥꯎꯁꯤ ꯑꯃꯨꯛ ꯇꯧꯔꯨꯔꯦ? ꯅꯃꯥꯏꯗꯣ ꯍꯥꯎꯁꯤ ꯃꯔꯨ ꯃꯥꯡꯉꯤꯅꯤ, ꯁꯨꯄꯥꯔꯤꯅ ꯃꯍꯨꯠ ꯁꯤꯟꯗꯧ ꯃꯥꯜꯂꯦꯅꯦ꯫ ꯍꯥꯎꯁꯤꯒꯤꯁꯨ ꯌꯥꯎꯔꯦ, ꯅꯨꯄꯤ ꯐꯨꯕ ꯌꯥꯎꯔꯦ, ꯖꯨꯋꯥꯔꯒꯤ ꯌꯨꯒꯤ ꯂꯣꯏ ꯌꯥꯎꯔꯦ, ꯇꯥ ꯀꯠꯊꯣꯛꯄ꯫ ꯇꯥ ꯀꯠꯊꯣꯛꯄ, ꯑꯩꯒꯤ ꯂꯥꯏꯔꯤ, ꯅꯪꯒꯤ ꯍꯥꯟꯅ ꯑꯝꯇ ꯂꯣꯏꯁꯤꯜꯂꯁꯤ꯫ ꯀꯩꯅꯣ ꯑꯩ ꯍꯥꯟꯅ ꯂꯣꯏꯗꯣꯔꯤꯁꯦ? ꯏꯇꯩꯃ ꯃꯥꯙꯕꯤꯁꯦ ꯄꯨꯔꯒ ꯍꯥꯟꯅ ꯑꯝꯇ ꯆꯠꯂꯣ꯫ ꯑꯩꯅ ꯃꯥ ꯀꯔꯤ ꯄꯨꯗꯣꯔꯤꯕ ꯑꯩꯗꯤ? ꯇꯥ ꯀꯠꯊꯣꯛꯄ, ꯐꯨꯕꯁꯤ ꯌꯥꯝ ꯅꯥꯕꯅꯤ꯫ ꯀꯅꯥꯅ ꯑꯩ ꯐꯨꯗꯣꯏꯅꯣ? ꯑꯩꯕꯨ ꯋꯥꯈꯜ ꯇꯥꯍꯜꯂꯤꯁꯦ ꯑꯩꯈꯣꯏ ꯂꯩꯀꯥꯏ ꯀ꯭ꯂꯕ ꯃꯦꯝꯕꯔ ꯃꯌꯥꯝꯅꯅꯦ꯫ ꯑꯗꯨ ꯅꯪ ꯂꯥꯟꯕ ꯑꯣꯏꯔꯝꯒꯅꯤ꯫ ꯑꯩꯈꯣꯏ ꯂꯩꯀꯥꯏ ꯀ꯭ꯂꯕ ꯃꯦꯝꯕꯔ ꯃꯌꯥꯝꯁꯤ ꯉꯍꯥꯟꯈꯩ ꯆꯥꯎꯈꯠ ꯊꯧꯔꯥꯡ ꯇꯧꯔꯝꯗꯥꯏ, ꯌꯥꯎꯁꯪ ꯏꯁꯄꯣꯔꯠ ꯇꯧꯔꯝꯗꯥꯏ ꯀꯅꯥꯝ ꯊꯣꯛꯂꯛꯇꯦꯅꯦ꯫ ꯉꯁꯤ ꯑꯩ ꯐꯨꯔꯝꯗꯥꯏ ꯇꯣꯠꯂꯝꯗꯥꯏꯗꯗꯤ ꯏꯃꯥ, ꯑꯩꯈꯣꯏꯒꯤ ꯄꯥꯛꯈ꯭ꯔꯕ ꯂꯝꯄꯥꯛꯇꯣ ꯃꯤꯅ ꯀꯤꯔꯤ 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 ꯏꯅꯩꯅꯦ꯫ ꯑꯗꯣ ꯑꯩꯗꯤ ꯂꯥꯟꯗꯦ, ꯃꯣꯏꯗ ꯂꯥꯟꯗꯦ ꯍꯥꯏ ꯇꯥꯕꯅꯦ ꯑꯩꯗꯤ꯫ ꯂꯥꯟꯗꯦ ꯍꯥꯏꯔꯁꯨ ꯑꯗꯨꯝ ꯐꯨꯕꯅꯤ꯫ ꯂꯥꯟꯗꯦ ꯍꯥꯏꯔꯁꯨ ꯐꯨꯕ꯭ꯔꯥ? ꯑꯣ, ꯂꯥꯜꯂꯦ ꯍꯥꯏꯒꯦ꯫ ꯂꯥꯜꯂꯦ ꯍꯥꯏꯔꯁꯨ ꯑꯗꯨꯝ ꯐꯨꯏ꯫ ꯂꯥꯜꯂꯦ ꯍꯥꯏꯔꯁꯨ ꯐꯨꯕ? ꯑꯩ ꯇꯨꯃꯤꯟ ꯂꯩ ꯇꯥꯕꯅꯤꯅꯦ꯫ ꯇꯨꯃꯤꯟꯅ ꯂꯩꯔꯒꯅ ꯑꯃꯨꯛ ꯀꯟ ꯀꯟ ꯐꯨꯖꯜꯂꯛꯄꯅꯤ꯫ ꯑꯩ ꯀꯃꯥꯏ ꯇꯧꯅꯤ ꯑꯩ? ꯑꯩ ꯀꯃꯥꯏ ꯇꯧꯅꯤ ꯑꯗꯨꯗꯤ? ꯀꯃꯥꯏ ꯇꯧꯕꯕꯨ ꯇꯥ ꯀꯠꯊꯣꯛꯄ? ꯑꯩꯈꯣꯏ ꯂꯩꯀꯥꯏ ꯀ꯭ꯂꯕ ꯃꯦꯝꯕꯔꯒ ꯃꯣꯏ ꯂꯩꯀꯥꯏ ꯀ꯭ꯂꯕ ꯃꯦꯝꯕꯔꯒ ꯄꯥꯎ ꯐꯥꯎꯅ ꯃꯥꯜꯂꯦ꯫ ꯃꯣꯏ ꯐꯣꯟ ꯄꯥꯏꯅꯔꯝꯒꯅꯤꯕꯣ꯫ ꯑꯗꯨꯅꯦ ꯍꯥꯏꯁꯦ꯫ ꯊꯣꯡꯒꯥꯟꯗ ꯂꯩꯍꯧꯔꯤꯕ ꯌꯥꯝꯃꯕ ꯀ꯭ꯂꯕ ꯃꯦꯝꯕꯔ ꯃꯌꯥꯝꯁꯤꯅ ꯇꯥ ꯀꯠꯊꯣꯛꯄꯅ ꯅꯨꯄꯤ ꯉꯥꯛꯇ ꯂꯩꯕ ꯌꯨꯝꯁꯤꯗ ꯌꯥꯝ ꯇꯣꯏ ꯇꯣꯏ ꯆꯪꯉꯦꯁꯦ ꯃꯣꯏꯁꯨ ꯈꯪꯖꯥꯠꯅꯤ꯫ ꯑꯗꯨꯅ ꯃꯣꯏ ꯌꯥꯝ ꯂꯥꯟ ꯂꯧꯔꯦ꯫ ꯃꯣꯏ ꯌꯥꯝ ꯂꯥꯟ ꯂꯧꯔꯦ꯫ ꯑꯩꯗꯤ ꯃꯣꯏ ꯑꯩ ꯃꯥ ꯀꯣꯏꯕ ꯂꯥꯛꯄꯁꯨ ꯅꯠꯇꯦ꯫ ꯑꯩꯉꯣꯟꯗ ꯂꯧꯕꯤꯈꯤꯕ ꯁꯅꯥ ꯂꯨꯄꯥ ꯂꯤꯛ ꯀꯣꯟ ꯃꯌꯥꯝꯗꯣ ꯂꯧꯕ ꯂꯥꯛꯄꯅꯦ ꯍꯥꯏꯔꯒ꯫ ꯑꯆꯨꯝꯕ ꯍꯥꯏꯔꯒꯅ 10 ꯀꯜꯂꯝꯕꯗꯩ 20 ꯀꯟꯁꯤꯜꯂꯛꯄꯅꯤ꯫ ꯑꯩ ꯀꯃꯥꯏ ꯇꯧꯅꯤ ꯑꯩꯗꯤ? ꯀꯃꯥꯏꯕꯨ ꯇꯥ ꯀꯠꯊꯣꯛꯄ? ꯊꯣꯡꯒꯥꯟꯗ ꯂꯩꯍꯧꯔꯤꯕ ꯃꯣꯏ ꯀ꯭ꯂꯕ ꯃꯦꯝꯕꯔ ꯃꯌꯥꯝꯁꯤꯅ ꯇꯥ ꯀꯥꯊꯣꯛꯄꯒꯤ ꯃꯤꯡꯁꯨ ꯑꯩꯒꯤ ꯃꯊꯪꯗ ꯌꯥꯝ ꯀꯟ ꯀꯟ ꯁꯣꯟꯅꯍꯧꯔꯤ꯫ ꯀꯩꯅꯣ ꯇꯧ, ꯀꯩꯗꯧꯔꯦ? ꯀꯩꯗꯧꯔꯦ? ꯅꯪ ꯒꯨꯂꯤ ꯆꯥꯔꯛꯇꯕ꯭ꯔꯥ? ꯀꯩꯗꯧꯔꯦ? ꯑꯩ ꯗꯥꯀꯤ ꯋꯥ ꯇꯥ ꯌꯥꯗꯦ, ꯅꯥꯀꯟ ꯅꯥꯝ ꯆꯤꯡꯕ ꯍꯧꯔꯦ ꯑꯩꯁꯦ꯫ ꯑയ്ꯌꯥ꯫ ꯀꯤꯔꯨꯅꯨ, ꯀꯤꯔꯨꯅꯨ꯫ ꯑꯩ ꯃꯥ ꯀꯃꯥꯏꯅ ꯂꯧꯗꯣꯏꯅꯣ ꯁꯤꯕꯣ? ꯑꯩ ꯃꯥ ꯀꯃꯥꯏꯅ ꯂꯧꯗꯣꯏꯅꯣ ꯁꯤꯕꯣ? ꯆꯍꯤ ꯑꯃ ꯃꯥ ꯑꯩꯉꯣꯟꯗ 34 ꯃꯉꯥ ꯍꯜꯂꯒꯅꯦ꯫ ꯃꯥꯗ ꯑꯩꯈꯣꯏ ꯃꯃꯥ ꯍꯣꯏ ꯂꯦꯡꯒꯥꯅꯦ꯫ ꯃꯥꯅꯦ꯫ ꯃꯃꯥꯏꯁꯨ ꯅꯣꯛꯄꯗ ꯍꯌꯤꯡ ꯆꯞꯄꯦ꯫ ꯂꯩꯁꯥꯕꯤ ꯈꯨꯃꯨ ꯊꯣꯛꯄꯤ ꯑꯗꯨꯗꯤ ꯀꯃꯥꯏꯅ ꯂꯧꯗꯣꯏꯅꯣ ꯁꯤꯕꯣ ꯑꯩꯕꯣ? ꯑꯩ ꯃꯥ ꯀꯃꯥꯏꯅ ꯂꯧꯗꯣꯏꯅꯣ? ꯇꯥ ꯀꯥꯊꯣꯛꯄ, ꯁꯤꯗꯩ ꯅꯥꯟꯊꯣꯛꯑ ꯆꯦꯟꯈ꯭ꯔꯁꯨ ꯃꯣꯏ ꯌꯥꯝꯃꯕ ꯀ꯭ꯂꯕ ꯃꯦꯝꯕꯔ ꯃꯌꯥꯝꯁꯤꯅ ꯑꯩꯒꯤ ꯐꯤꯕꯝꯁꯤꯗ ꯐꯥꯔꯒ ꯐꯨꯊꯔꯒ ꯅꯝꯗꯅ ꯀꯩꯅꯥ ꯀꯜꯂ ꯂꯧꯗꯣꯏ ꯁꯔꯨꯛꯄꯨꯗꯤ ꯌꯥꯝ ꯂꯦꯝꯅ ꯆꯦꯜꯍꯧꯕꯅ ꯐꯠꯇ꯭ꯔꯣ? ꯆꯠꯈꯤꯕꯅ ꯐꯔꯅꯤꯌꯦ, ꯇꯥꯃꯣ꯫ ꯇꯥꯃꯣ, ꯅꯃꯥꯏ ꯈꯤꯇꯪ ꯌꯥꯗꯕꯤ ꯍꯥꯏꯕ ꯇꯥꯃꯣ ꯀꯥꯏꯅ꯫ ꯑꯩ ꯅꯣꯏ ꯀꯔꯤ ꯂꯥꯜꯂꯒꯦ? ꯑꯩ ꯅꯣꯏꯗ ꯀꯔꯤ ꯑꯔꯥꯟꯕ ꯆꯠꯄ ꯌꯥꯎꯔꯒꯦ? ꯉꯁꯤ ꯐꯥꯎꯗ ꯑꯩꯅ ꯏꯆꯦ ꯃꯥꯙꯕꯤꯗꯅꯤ ꯐꯤꯖꯤꯡ ꯐꯤꯅꯥꯅ ꯁꯣꯛꯈꯤꯕ ꯌꯥꯎꯔꯕ꯭ꯔꯥ? ꯑꯩꯒ ꯄꯣꯛꯃꯤꯟꯅꯕ ꯏꯆꯦ ꯑꯃꯅꯤ ꯈꯟꯖꯔꯅꯤ꯫ ꯑꯩꯕꯨ ꯄꯣꯛꯄ ꯏꯃꯥ ꯑꯃꯅꯤ ꯈꯟꯖꯔꯅꯤ꯫ ꯑꯗꯨ ꯌꯥꯏ ꯀꯩꯅꯣ? ꯑꯗꯨꯕꯨ ꯑꯩꯈꯣꯏ ꯃꯁꯦꯟ ꯅꯨꯡꯁꯤꯅꯕꯒꯤ ꯇꯥꯝꯗ ꯑꯩꯈꯣꯏ ꯃꯁꯦꯟ ꯌꯥꯅꯕ ꯄꯨꯔꯛꯅꯕ ꯍꯣꯠꯅꯁꯤ꯫ ꯑꯩꯈꯣꯏ ꯃꯁꯦꯟ ꯑꯦꯗꯖꯁꯃꯦꯟ ꯇꯧꯅꯔꯦ ꯍꯥꯏꯔꯒ ꯃꯥ ꯈꯥꯏꯅꯔꯦ ꯍꯥꯏꯕ꯭ꯔꯥ? ꯃꯥ ꯑꯩ ꯂꯧꯔꯒꯦ, ꯅꯪ ꯃꯥ ꯂꯧꯔꯣ꯫ ꯑꯅꯥꯕ ꯐꯒꯦ ꯇꯧꯔꯛꯏꯀꯣ꯫ ꯐꯅꯤ ꯐꯖꯧ ꯀꯩꯅꯣ, ꯀꯩꯁꯨ ꯀꯥꯏꯗꯦ꯫ ꯑꯅꯥꯕ ꯀꯥꯎꯒꯦ ꯇꯧꯔꯛꯏꯀꯣ꯫ ꯃꯗꯨ ꯌꯥꯔꯔꯣꯏꯌꯦ, ꯇꯥꯃꯣ꯫ ꯇꯥꯃꯣ, ꯑꯩꯅ ꯌꯥꯗꯧꯔꯤꯅꯦ꯫ ꯆꯠꯈꯤꯕꯅ ꯐꯒꯅꯤ, ꯑꯩꯈꯣꯏꯒꯤ ꯑꯐꯕ ꯑꯣꯏꯒꯅꯤꯌꯦ꯫ ꯏꯃꯥ! ꯑꯃ, ꯑꯃ! ꯑꯩ ꯂꯥꯜꯂꯦ, ꯃꯥꯃ! ꯑꯩ ꯃꯃꯥ ꯈꯣꯡ ꯄꯥꯏꯔ ꯈꯨꯔꯨꯝꯖꯒꯦ, ꯃꯃꯥ! ꯑꯩ ꯂꯥꯜꯂꯦ, ꯂꯥꯜꯂꯦ, ꯂꯥꯜꯂꯦ! ꯑꯩ ꯂꯥꯜꯂꯦ! ꯂꯩꯃꯤꯟꯅꯔꯒ ꯑꯗꯨꯝ ꯅꯨꯡꯁꯤꯔꯛꯄꯅꯦ, ꯂꯧꯁꯜꯂꯣ! ꯃꯃꯥ ꯑꯣꯏꯔꯁꯨ꯫ ꯏꯆꯦ! ꯆꯦꯟꯕꯤ ꯀꯧꯔꯣꯅꯨ꯫ ꯏꯇꯩꯃ ꯃꯥꯙꯕꯤꯁꯦ ꯑꯁꯤ ꯐꯤꯕꯝꯁꯦ ꯇꯥꯅꯕ ꯍꯣꯠꯅꯕ ꯌꯥꯝ ꯋꯥꯖꯔꯕꯅꯤ꯫ ꯃꯥꯒꯤ ꯑꯔꯨꯝꯕ ꯄꯣꯠ ꯑꯃ ꯑꯩꯈꯣꯏꯅ ꯊꯥꯡꯗꯕꯤꯈ꯭ꯔꯕꯅꯤꯀꯣ꯫